ꯉꯁꯤ ꯐꯣꯡꯈꯤꯕ ꯇꯣꯉꯥꯟ ꯇꯣꯉꯥꯟꯕ ꯅꯨꯃꯤꯗꯥꯡꯋꯥꯏꯔꯝ ꯐꯣꯡꯈꯤꯕ ꯃꯅꯤꯄꯨꯔꯤ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯈꯔ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, ꯃꯅꯤꯄꯨꯔꯗꯁꯨ ꯆꯍꯤ 15ꯗꯒꯤ 18 ꯐꯥꯎꯕꯒꯤ ꯑꯉꯥꯡꯁꯤꯡ ꯚꯦꯛꯁꯤꯟ ꯀꯥꯞꯄꯒꯤ ꯈꯣꯡꯖꯪ ꯍꯧꯈ꯭ꯔꯦ ꯑꯃꯁꯨꯡ ꯚꯦꯛꯁꯤꯟ ꯀꯥꯞꯍꯧꯗꯕꯁꯤꯡ ꯑꯃꯗꯤ ꯆꯍꯤ 15ꯗꯒꯤ 18 ꯐꯥꯎꯕꯗ ꯂꯩꯕ ꯑꯉꯥꯡꯁꯤꯡ ꯚꯦꯛꯁꯤꯟ ꯀꯥꯞꯊꯣꯛꯄꯤꯌꯨ꯫ ꯄꯦꯟꯗꯦꯃꯤꯛꯇꯒꯤ ꯀꯟꯅꯅꯕ ꯍꯣꯠꯅꯃꯤꯟꯅꯁꯤ, ꯆꯤꯐ ꯃꯤꯅꯤꯁꯇꯔ꯫ ꯃꯌꯥꯝ ꯍꯦꯗꯂꯥꯏꯟꯁ ꯑꯣꯏꯅ ꯊꯝꯖꯔꯝꯒꯦ ꯑꯃꯁꯨꯡ ꯃꯈꯥ ꯆꯠꯊꯖꯔꯛꯄ ꯑꯣꯏꯅ ꯑꯇꯣꯞꯄ ꯃꯔꯨꯑꯣꯏꯕ ꯏ-ꯄꯥꯎꯁꯤꯡꯒ ꯃꯌꯥꯝꯅ ꯄꯤꯖꯒꯦ꯫ ꯃꯌꯥꯝ ꯂꯣꯏꯐꯥꯎ ꯇꯥꯃꯤꯟꯅꯁꯤ꯫ ꯑꯇꯣꯞꯄ ꯄꯥꯎ ꯈꯔꯅ, ꯗꯦꯁꯥꯝꯒꯤ ꯃꯄꯣꯛ ꯀꯨꯝꯑꯣꯟ ꯄꯥꯡꯊꯣꯛꯈ꯭ꯔꯦ, ꯑꯔꯥꯞꯄꯗ ꯆꯠꯅꯤꯡꯗꯕ ꯂꯩꯉꯥꯛꯀꯤ ꯑꯣꯖꯥꯁꯤꯡ ꯃꯐꯝ ꯂꯥꯎꯊꯣꯛꯄꯤꯈ꯭ꯔꯣ, ꯗꯦꯁꯥꯝ꯫ Sensing Higher Education through Quality Teaching ꯍꯥꯏꯕ ꯄꯥꯟꯗꯝꯒ ꯂꯣꯏꯅꯅ Democratic Student Alliance of Manipur, ꯗꯦꯁꯥꯝꯒꯤ 21ꯔꯛꯁꯨꯕ ꯃꯄꯣꯛ ꯀꯨꯝꯑꯣꯟ ꯉꯁꯤ ꯍꯤꯌꯥꯡꯊꯥꯡꯗ ꯂꯩꯕ ꯀꯃꯈ꯭ꯌꯥ ꯄꯦꯝꯇꯣꯟ ꯀꯣꯂꯦꯖꯇ ꯄꯥꯡꯊꯣꯛꯈ꯭ꯔꯦ꯫ ꯊꯧꯔꯝ ꯑꯁꯤꯒ ꯃꯔꯤ ꯂꯩꯅꯅ ꯗꯦꯁꯥꯝꯒꯤ ꯖꯦꯅꯔꯦꯜ ꯁꯦꯀ꯭ꯔꯦꯇꯔꯤ ꯂꯥꯏꯁꯪꯊꯦꯝ ꯂꯝꯌꯥꯟꯕ ꯃꯤꯇꯩꯅ ꯍꯥꯏ, ꯗꯦꯁꯥꯝꯅ ꯊꯝꯂꯤꯕ ꯊꯤꯝ ꯑꯁꯤ ꯃꯔꯨ ꯑꯣꯏꯅ ꯑꯩꯈꯣꯏꯒꯤ ꯈꯨꯟꯅꯥꯏ ꯑꯁꯤ ꯀꯟꯅꯅꯕꯒꯤꯗꯃꯛ ꯍꯥꯌꯔ ꯏꯗꯨꯀꯦꯁꯟ ꯑꯁꯤ ꯐꯒꯠꯍꯜꯂꯒ ꯃꯇꯤꯡ ꯂꯩꯕ ꯈꯨꯟꯅꯥꯏ ꯑꯃ ꯊꯣꯛꯂꯛꯀꯅꯤ ꯍꯥꯏꯕꯗꯨꯗ ꯊꯥꯖꯕ ꯊꯝꯃꯤ ꯍꯥꯏꯅꯁꯨ ꯐꯣꯡꯗꯣꯛꯈꯤ꯫ ꯑꯃꯔꯣꯝꯗꯅ, ꯆꯤꯐ ꯃꯤꯅꯤꯁꯇꯔꯅ ꯊꯥꯖꯕ ꯄꯤꯔꯛꯄꯗ ꯍꯌꯦꯡꯗꯒꯤ VDFꯁꯤꯡꯅ ꯆꯪꯁꯤꯟꯒꯅꯤ ꯍꯥꯏꯅ ꯂꯥꯎꯊꯣꯛꯈꯤꯕ ꯑꯦꯖꯤꯇꯦꯁꯟ ꯍꯟꯗꯣꯛꯈ꯭ꯔꯦ꯫ ꯆꯤꯐ ꯃꯤꯅꯤꯁꯇꯔꯅ ꯊꯥꯖꯕ ꯄꯤꯔꯛꯄꯗ ꯍꯌꯦꯡꯗꯒꯤ VDFꯁꯤꯡꯅ ꯆꯪꯁꯤꯟꯒꯅꯤ ꯍꯥꯏꯅ ꯂꯥꯎꯊꯣꯛꯈꯤꯕ ꯑꯦꯖꯤꯇꯦꯁꯟ ꯍꯟꯗꯣꯛꯂꯦ ꯍꯥꯏꯅ All Manipur VDF Welfare Associationꯒꯤ president ꯑꯣ ꯕꯤꯖꯩꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, ꯍꯧꯈꯤꯕ ꯗꯤꯁꯦꯝꯕꯔ 27ꯇ All Manipur VDF Welfare Associationꯒꯤ central committee VDFꯁꯤꯡꯒꯤ ꯗꯤꯃꯥꯟꯗꯁꯤꯡ state ꯂꯩꯉꯥꯛꯅ ꯊꯥ ꯑꯁꯤꯒꯤ 3 ꯐꯥꯎꯕꯒꯤ ꯃꯅꯨꯡꯗ ꯄꯤꯊꯣꯛꯀꯅꯤ ꯍꯥꯏꯅ ꯊꯥꯖꯕ ꯄꯤꯔꯛꯇ꯭ꯔꯕꯗꯤ, ꯃꯊꯪ ꯅꯨꯃꯤꯠ ꯆꯩꯆꯠ 4ꯗꯒꯤ ꯗꯤꯁꯇ꯭ꯔꯤꯛ 16ꯀꯤ VDFꯁꯤꯡꯅ ꯂꯩꯉꯥꯛ ꯑꯁꯤꯒꯤ ꯃꯊꯛꯇ ꯃꯈꯜ ꯃꯈꯥ ꯀꯌꯥꯒꯤ ꯈꯣꯡꯖꯪ ꯆꯪꯁꯤꯜꯂꯒꯅꯤ ꯍꯥꯏꯅ ꯂꯥꯎꯊꯣꯛꯈꯤꯕꯗꯨ ꯆꯤꯐ ꯃꯤꯅꯤꯁꯇꯔꯅ VDFꯀꯤ ꯆꯤꯐ ꯑꯦꯗꯚꯥꯏꯖꯔꯗ VDFꯀꯤ ꯗꯤꯃꯥꯟ ꯁꯣꯏꯗꯅ ꯄꯤꯊꯣꯛꯀꯅꯤ ꯍꯥꯏꯅ ꯊꯥꯖꯕ ꯄꯤꯔꯛꯄꯒꯤ ꯃꯇꯨꯡ ꯏꯟꯅ ꯍꯟꯗꯣꯛꯆꯔꯦ꯫ ꯂꯣꯏꯅꯅ ꯑꯦꯗꯚꯥꯏꯖꯔꯗ ꯆꯤꯐ ꯃꯤꯅꯤꯁꯇꯔꯅ ꯊꯥꯖꯕ ꯄꯤꯔꯛꯈꯤꯕ ꯋꯥꯁꯛ ꯉꯥꯛꯅ ꯏꯂꯦꯛꯁꯟ ꯀꯣꯗ ꯑꯣꯐ ꯀꯟꯗꯛ ꯃꯃꯥꯡꯗ ꯊꯕꯛ ꯑꯣꯏꯅ ꯑꯣꯟꯊꯣꯛꯄꯤꯅꯕ ꯍꯥꯏꯗꯣꯛꯈꯤꯕ ꯋꯥ ꯉꯥꯛꯅ ꯆꯠꯄꯤꯅꯕ ꯍꯟꯒꯠꯆꯔꯤ꯫ ꯄ꯭ꯔꯥꯏꯝ ꯃꯤꯅꯤꯁꯇꯔꯒꯤ ꯍꯌꯦꯡꯒꯤ ꯃꯅꯤꯄꯨꯔ ꯈꯣꯡꯆꯠ VDFꯁꯤꯡꯅ ꯋꯥꯔꯝ welcome ꯇꯧꯖꯔꯤ ꯑꯃꯁꯨꯡ ꯏꯪ ꯇꯞꯄ ꯏꯔꯝꯗꯝ ꯃꯅꯤꯄꯨꯔ ꯑꯃ ꯄꯨꯔꯛꯄ ꯑꯣꯏꯔꯁꯅꯨ ꯍꯥꯏꯅ ꯆꯦꯔꯣꯜ ꯑꯁꯤꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯂꯤꯂꯣꯡ ꯆꯥꯖꯤꯡ ꯈꯨꯟꯄꯥꯛ ꯑꯃ ꯇꯣꯇꯤ ꯏꯁꯤꯡ ꯊꯛꯄ ꯐꯪꯍꯟꯗꯧꯔꯤ꯫ ꯂꯨꯄꯥ ꯀ꯭ꯔꯣꯔ 23.65 ꯔꯣꯝ ꯆꯪꯅ ꯁꯥꯒꯗꯕ ꯋꯥꯇꯔ ꯁꯄ꯭ꯂꯥꯏ ꯁ꯭ꯀꯤꯝ ꯑꯍꯨꯝ ꯍꯦꯛ ꯂꯣꯏꯕꯒ ꯆꯥꯖꯤꯡꯗ ꯇꯣꯇꯤ ꯏꯁꯤꯡꯒꯤ ꯏꯆꯥꯎ ꯊꯣꯛꯂꯒꯅꯤ, ꯀꯔꯝ ꯁ꯭ꯌꯥꯝ꯫ ꯃꯇꯝ ꯁꯥꯡꯅ ꯇꯣꯇꯤ ꯏꯁꯤꯡ ꯌꯧꯍꯟꯗꯕꯒ ꯂꯣꯏꯅꯅ ꯇꯣꯇꯤ ꯄꯥꯏꯞ ꯐꯥꯎꯕ ꯇꯤꯡꯗꯅ ꯂꯩꯔꯝꯕ ꯆꯥꯖꯤꯡꯒꯤ ꯇꯣꯉꯥꯟ ꯇꯣꯉꯥꯟꯕ ꯃꯐꯝꯁꯤꯡ ꯄꯨꯋꯥꯔꯤ ꯑꯃ ꯑꯣꯏꯅ ꯂꯪꯊꯕꯥꯜ ACꯒꯤ MLA ꯀꯔꯝ ꯁ꯭ꯌꯥꯝꯅ ꯏꯁꯤꯡ ꯐꯪꯍꯟꯅꯅꯕ ꯊꯕꯛ ꯇꯧꯕ ꯍꯧꯈ꯭ꯔꯦ꯫ ꯂꯣꯏꯅꯅ ꯆꯥꯖꯤꯡ ꯈꯨꯟꯄꯥꯛ ꯑꯃꯗꯤ ꯇꯣꯇꯤ ꯏꯁꯤꯡ ꯌꯧꯍꯟꯗꯧꯔꯤ꯫ ꯃꯐꯝꯁꯤꯡ ꯑꯗꯨꯗꯤ ꯂꯤꯂꯣꯡ ꯆꯥꯖꯤꯡ ꯀꯣꯟꯖꯦꯡ ꯂꯩꯀꯥꯏ, ꯃꯥꯏꯔꯦꯟꯈꯣꯡ ꯑꯃꯗꯤ ꯆꯥꯖꯤꯡꯒꯤ ꯇꯣꯉꯥꯟ ꯇꯣꯉꯥꯟꯕ ꯃꯐꯝꯁꯤꯡꯅꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯄꯥꯏꯞꯂꯥꯏꯟ ꯇꯤꯡꯅꯕ ꯁꯦꯝ ꯁꯥꯕ ꯍꯧꯈꯤꯕꯒ ꯂꯣꯏꯅꯅ ꯉꯁꯤ ꯀꯔꯝ ꯁ꯭ꯌꯥꯝꯅ ꯊꯕꯛꯁꯤꯡ ꯑꯗꯨꯕꯨ ꯌꯦꯡꯁꯤꯜꯂꯗꯨꯅ ꯍꯥꯏ, ꯆꯥꯖꯤꯡ ꯀꯣꯟꯖꯦꯡ ꯂꯩꯀꯥꯏ ꯇꯧꯄꯣꯛꯄꯤ ꯋꯥꯇꯔ ꯁꯄ꯭ꯂꯥꯏꯅ ꯀꯣꯟꯕ ꯂꯪꯊꯕꯥꯜ ACꯒꯤ ꯃꯅꯨꯡꯗ ꯂꯩꯕꯅꯤ꯫ ꯃꯇꯝ ꯀꯌꯥ ꯃꯐꯝ ꯑꯁꯤꯒꯤ ꯃꯤꯌꯥꯝ ꯇꯣꯇꯤ ꯏꯁꯤꯡ ꯐꯪꯕꯗꯤ ꯂꯥꯏꯔꯗꯅ ꯄꯥꯏꯞ ꯐꯥꯎꯕ ꯇꯤꯡꯗꯅ ꯂꯩꯔꯝꯃꯤ꯫ ꯑꯗꯨꯕꯨ ꯍꯧꯖꯤꯛ ꯏꯝꯐꯥꯜ ꯋꯦꯁꯀꯤ ꯑꯦꯛꯖꯤꯀ꯭ꯌꯨꯇꯤꯚ ꯏꯟꯖꯤꯅꯤꯌꯔ, AE, SO ꯌꯥꯎꯅ ꯃꯐꯝꯁꯤꯡ ꯑꯁꯤꯗ ꯌꯦꯡꯁꯤꯟꯕ ꯂꯥꯛꯄꯅꯤ꯫ ꯂꯝꯗꯝ ꯑꯁꯤꯒꯤ ꯑꯣꯏꯅ ꯑꯅꯧꯕ ꯄꯨꯋꯥꯔꯤ ꯑꯃ ꯑꯣꯏꯅ ꯂꯝꯗꯝ ꯑꯁꯤꯒꯤ ꯃꯤꯌꯥꯝ ꯇꯣꯇꯤ ꯏꯁꯤꯡ ꯐꯪꯍꯟꯅꯅꯕ ꯊꯕꯛ ꯍꯧꯕꯅꯤ꯫ ꯍꯥꯏꯔꯤꯕ ꯇꯧꯄꯣꯛꯄꯤ ꯋꯥꯇꯔ ꯁꯄ꯭ꯂꯥꯏ ꯁ꯭ꯀꯤꯝ, ꯍꯧꯔꯩꯕꯤ ꯑꯗꯨꯒ ꯆꯥꯖꯤꯡ ꯀꯔꯝ ꯋꯥꯇꯔ ꯁꯄ꯭ꯂꯥꯏ ꯁ꯭ꯀꯤꯝ ꯑꯍꯨꯝꯁꯤꯒꯤ ꯑꯄꯨꯟꯕ ꯁꯦꯟꯐꯝ ꯂꯨꯄꯥ ꯀ꯭ꯔꯣꯔ 23.65 ꯔꯣꯝ ꯆꯪꯅ ꯁꯦꯝꯒꯠꯄꯒ ꯂꯣꯏꯅꯅ ꯃꯁꯤꯅ ꯊꯕꯛ ꯍꯦꯛ ꯂꯣꯏꯕꯒ ꯃꯐꯝ ꯑꯁꯤꯒꯤ ꯃꯤꯌꯥꯝ ꯇꯣꯇꯤ ꯏꯁꯤꯡ ꯊꯛꯄ ꯐꯪꯕꯒ ꯂꯣꯏꯅꯅ ꯆꯥꯖꯤꯡ ꯈꯨꯟꯄꯥꯛ ꯑꯃꯗꯤ ꯇꯣꯇꯤ ꯏꯁꯤꯡꯒꯤ ꯏꯆꯥꯎ ꯊꯣꯛꯂꯒꯅꯤ ꯍꯥꯏꯅꯁꯨ ꯐꯣꯡꯗꯣꯛꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯈꯔꯅ, ꯑꯣꯃꯤꯀ꯭ꯔꯣꯟ ꯑꯁꯤ ꯚꯥꯏꯔꯦꯜ ꯐꯦꯚꯔꯒꯨꯝꯕꯅꯤ, ꯀꯥ ꯍꯦꯟꯅ ꯄꯥꯈꯠꯄꯒꯤ ꯃꯊꯧ ꯇꯥꯗꯦ, ꯌꯣꯒꯤ ꯑꯥꯗꯤꯇ꯭ꯌꯅꯥꯊ꯫ ꯌꯥꯝꯅ ꯌꯥꯡꯅ ꯁꯟꯗꯣꯛꯀꯟꯕ ꯑꯣꯃꯤꯀ꯭ꯔꯣꯟ ꯚꯦꯔꯤꯌꯦꯟꯠ ꯑꯁꯤ ꯚꯥꯏꯔꯦꯜ ꯐꯦꯚꯔꯒꯨꯝꯕꯅꯤ, ꯃꯁꯤꯗ ꯃꯤꯌꯥꯝꯅ ꯀꯥ ꯍꯦꯟꯅ ꯄꯥꯈꯠꯄ ꯄꯣꯛꯄꯒꯤ ꯃꯊꯧ ꯇꯥꯗꯦ, ꯑꯗꯨꯕꯨ ꯂꯥꯏꯅꯥ ꯑꯁꯤ ꯁꯟꯗꯣꯔꯛꯄ ꯊꯤꯡꯅꯕ ꯑꯩꯈꯣꯏꯅ ꯆꯦꯛꯁꯤꯟ ꯊꯧꯔꯥꯡ ꯂꯧꯈꯠꯇꯕꯗꯤ ꯌꯥꯗꯦ ꯍꯥꯏꯅ ꯎꯠꯇꯔ ꯄ꯭ꯔꯗꯦꯁꯀꯤ ꯆꯤꯐ ꯃꯤꯅꯤꯁꯇꯔ ꯌꯣꯒꯤ ꯑꯥꯗꯤꯇ꯭ꯌꯅꯥꯊꯅ ꯐꯣꯡꯗꯣꯛꯈ꯭ꯔꯦ ꯍꯥꯏꯅꯁꯨ ꯄꯜꯂꯤ꯫ ꯑꯇꯣꯞꯄ ꯄꯥꯎ ꯑꯃꯅ, ꯃꯤꯆꯝ ꯃꯤꯌꯥꯝꯗ ꯃꯌꯥꯏ ꯀꯥꯕ ꯆꯤꯟꯖꯥꯛ ꯄꯤꯖꯗꯨꯅ ꯚꯣꯠ ꯐꯪꯅꯕ ꯍꯣꯠꯅꯔꯦ, ꯀꯗꯥ꯫ Coalition Against Drug and Alcohol, ꯀꯥꯗꯥꯅ ꯂꯝꯗꯝ ꯑꯁꯤꯗꯒꯤ ꯃꯌꯥꯏ ꯀꯥꯕ ꯆꯤꯟꯖꯥꯛ ꯃꯔꯨ ꯐꯪꯅ ꯃꯨꯠꯊꯠꯅꯕ ꯆꯪꯁꯤꯜꯂꯛꯄ ꯇꯣꯉꯥꯟ ꯇꯣꯉꯥꯟꯕ ꯈꯣꯡꯖꯪꯒꯤ ꯁꯔꯨꯛ ꯑꯃ ꯑꯣꯏꯅ ꯉꯁꯤ ꯅꯨꯡꯊꯤꯜ ꯄꯨꯡ 2 ꯇꯥꯕ ꯃꯇꯝꯗ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯀꯔꯥꯡ ꯃꯅꯤꯡ ꯂꯩꯀꯥꯏꯗ ꯀꯥꯗꯥ ꯑꯃꯁꯨꯡ ꯀꯔꯥꯡ ꯑꯄꯨꯟꯕ ꯃꯩꯔꯥ ꯄꯥꯏꯕꯤ ꯑꯅꯤ ꯄꯨꯟꯅ ꯈꯨꯠꯁꯝꯅꯗꯨꯅ ꯃꯌꯥꯏ ꯀꯥꯕ ꯆꯤꯟꯖꯥꯛꯅ ꯈꯨꯟꯅꯥꯏꯗ ꯄꯤꯕ ꯆꯩꯊꯦꯡ ꯑꯃꯁꯨꯡ ꯃꯁꯤꯕꯨ ꯊꯦꯡꯅꯕꯗ ꯃꯤꯌꯥꯝꯒꯤ ꯊꯧꯗꯥꯡ ꯍꯥꯏꯕ ꯍꯤꯔꯝꯗ ꯅꯣꯡꯃꯒꯤ ꯑꯣꯏꯕ ꯈꯟꯅ ꯅꯩꯅꯕ ꯃꯤꯐꯝ ꯑꯃ ꯄꯥꯡꯊꯣꯛꯈ꯭ꯔꯦ ꯍꯥꯏꯅ ꯀꯥꯗꯥꯒꯤ ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤ ꯈꯨꯟꯗꯣꯡꯕꯝ ꯑꯥꯅꯟꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, ꯈꯟꯅ ꯅꯩꯅꯕ ꯃꯤꯐꯝ ꯑꯗꯨꯗ ꯁꯦꯅꯤꯌꯔ ꯁꯤꯇꯤꯖꯦꯟ ꯍꯩꯁꯅꯥ ꯃꯪꯂꯦꯝꯕ, ꯀꯔꯥꯡ ꯑꯄꯨꯟꯕ ꯃꯩꯔꯥ ꯄꯥꯏꯕꯤꯒꯤ ꯃꯦꯝꯕꯔ ꯑꯣꯏꯅꯥꯝ ꯀꯣꯗꯣꯝꯆꯥ ꯑꯃꯁꯨꯡ ꯀꯥꯗꯥꯒꯤ ꯄ꯭ꯔꯁꯤꯗꯦꯟꯠ ꯍꯤꯖꯝ ꯄ꯭ꯔꯤꯌꯣ ꯀꯨꯃꯥꯔꯅ ꯊꯧꯔꯝ ꯑꯗꯨꯒꯤ ꯄ꯭ꯔꯁꯤꯗꯤꯌꯝ ꯃꯦꯝꯕꯔꯁꯤꯡ ꯑꯣꯏꯅ ꯁꯔꯨꯛ ꯌꯥꯈꯤ꯫ ꯊꯧꯔꯝ ꯑꯗꯨꯒꯤ ꯔꯤꯁꯣꯔꯁ ꯄꯔꯁꯟ ꯑꯣꯏꯅ ꯁꯔꯨꯛ ꯌꯥꯈꯤꯕ ꯀꯥꯗꯥꯒꯤ ꯖꯦꯅꯔꯦꯜ ꯁꯦꯀ꯭ꯔꯦꯇꯔꯤ ꯒꯤꯠꯆꯟꯗ꯭ꯔ ꯃꯉꯥꯡꯅ ꯍꯥꯏꯈꯤꯕꯗ, ꯍꯧꯖꯤꯛ ꯍꯧꯖꯤꯛ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯅꯛꯁꯤꯜꯂꯛꯄꯒ ꯂꯣꯏꯅꯅ ꯀꯦꯟꯗꯤꯗꯦꯠ ꯅꯠꯇ꯭ꯔꯒ ꯃꯥꯒꯤ ꯋꯥꯀꯔ ꯑꯗꯨꯅ ꯚꯣꯇꯔ ꯑꯣꯏꯔꯤꯕ ꯃꯤꯆꯝ ꯃꯤꯌꯥꯝꯗ ꯃꯈꯣꯏꯅ ꯄꯥꯝꯂꯤꯕ ꯃꯌꯥꯏ ꯀꯥꯕ ꯆꯤꯟꯖꯥꯛ ꯃꯈꯜ ꯈꯨꯗꯤꯡꯃꯛ ꯄꯤꯖꯗꯨꯅ ꯃꯈꯣꯏꯒꯤ ꯚꯣꯠ ꯐꯪꯅꯕ ꯍꯣꯠꯅꯔꯤ ꯍꯥꯏꯈꯤ꯫ ꯂꯥꯏꯔꯤꯛ ꯂꯥꯏꯁꯨ ꯍꯩꯕ ꯃꯤꯑꯣꯏ ꯈꯔ ꯅꯠꯇꯅ ꯃꯤꯆꯝ ꯃꯤꯌꯥꯝꯗꯤ ꯃꯌꯥꯏ ꯀꯥꯕ ꯆꯤꯟꯖꯥꯛ ꯄꯤꯖꯗꯨꯅ ꯈꯨꯗꯣꯡꯆꯥꯕ ꯄꯤꯒꯅꯤ ꯑꯃꯁꯨꯡ ꯊꯕꯛ ꯍꯥꯞꯄꯤꯒꯅꯤ ꯍꯥꯏꯕ ꯃꯣꯏꯊꯦꯝ ꯇꯧꯗꯨꯅ ꯃꯈꯣꯏꯒꯤ ꯂꯥꯡꯗ ꯊꯨꯍꯜꯂꯤ꯫ ꯑꯁꯤꯒꯨꯝꯕ ꯊꯧꯑꯣꯡ ꯑꯁꯤꯅ ꯃꯔꯝ ꯑꯣꯏꯔꯒ ꯉꯁꯤꯗꯤ ꯈꯨꯟꯅꯥꯏ ꯑꯁꯤꯒꯤ ꯃꯤꯑꯣꯏꯁꯤꯡꯒꯤ ꯄꯨꯟꯁꯤ ꯑꯁꯤ ꯂꯩꯕ ꯌꯣꯟꯕ ꯌꯥꯕ ꯑꯃ ꯑꯣꯏꯅ ꯂꯧꯅꯔꯛꯂꯦ ꯐꯣꯡꯗꯣꯛꯈꯤ ꯍꯥꯏꯅꯁꯨ ꯄꯥꯎꯁꯤꯅ ꯃꯈꯥ ꯇꯥꯅ ꯄꯜꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯂꯤꯂꯣꯡ ꯀꯩꯊꯦꯜ ꯁꯥꯕ ꯂꯣꯏꯗ꯭ꯔꯤꯉꯩꯗ ꯁꯪꯒꯥꯕ ꯍꯥꯏꯕꯁꯤ ꯆꯤꯐ ꯃꯤꯅꯤꯁꯇꯔꯒꯤ ꯃꯥꯏꯗ ꯑꯃꯨꯕ ꯀꯥꯂꯤ ꯇꯩꯁꯤꯟꯕꯅꯤ, ꯑꯃꯨꯈꯣꯛ꯫ ꯂꯤꯂꯣꯡ ꯀꯩꯊꯦꯜ ꯁꯥꯕ ꯂꯣꯏꯗ꯭ꯔꯤꯉꯩꯗ ꯁꯪꯒꯥꯕ ꯍꯥꯏꯕꯁꯤ ꯆꯤꯐ ꯃꯤꯅꯤꯁꯇꯔꯒꯤ ꯃꯥꯏꯗ ꯑꯃꯨꯕ ꯀꯥꯂꯤ ꯇꯩꯁꯤꯟꯕꯅꯤ ꯍꯥꯏꯅ ꯑꯃꯨꯀꯣꯛꯀꯤ ꯖꯦꯅꯔꯦꯜ ꯁꯦꯀ꯭ꯔꯦꯇꯔꯤ ꯑꯦꯗꯃꯤꯅꯤꯁꯇ꯭ꯔꯦꯁꯟ ꯑꯃꯗꯤ ꯑꯕꯗꯨꯜ ꯀ꯭ꯋꯥꯌꯨꯝꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, All Manipur Muslim Organisation Coordinating Committee, ꯑꯃꯨꯀꯣꯛ ꯑꯃꯗꯤ ꯄꯥꯉꯜꯒꯤ ꯑꯣꯔꯒꯅꯥꯏꯖꯦꯁꯟꯁꯤꯡꯅ ꯃꯇꯝ ꯁꯥꯡꯅ ꯇꯥꯟꯗꯨꯅ ꯂꯥꯛꯂꯤꯕ ꯗꯤꯃꯥꯟꯁꯤꯡꯒꯤ ꯃꯅꯨꯡꯗ ꯊꯕꯛ ꯑꯣꯏꯅ ꯂꯤꯂꯣꯡ ꯀꯩꯊꯦꯜꯗ ꯁꯥꯔꯛꯄ ꯑꯃꯗꯤ ꯍꯖ ꯍꯥꯎꯁ ꯎꯔꯦꯛ ꯎꯌꯨꯝ ꯇꯝꯈꯤꯕ ꯆꯤꯐ ꯃꯤꯅꯤꯁꯇꯔꯅ ꯑꯃꯨꯀꯣꯛ ꯑꯃꯗꯤ ꯀꯃꯜ ꯀꯝꯃꯨꯅꯤꯇꯤꯗ ꯊꯥꯖꯕ ꯄꯤꯈꯤꯕ ꯊꯕꯛ ꯑꯣꯏꯅ ꯄꯥꯡꯊꯣꯛꯄ ꯍꯧꯔꯛꯄ ꯌꯥꯝꯅ ꯊꯥꯒꯠꯅꯤꯡꯉꯥꯏꯅꯤ ꯑꯃꯗꯤ ꯑꯃꯨꯀꯣ ꯑꯃꯗꯤ ꯄꯥꯉꯜ ꯀꯝꯃꯨꯅꯤꯇꯤꯅ ꯆꯤꯐ ꯃꯤꯅꯤꯁꯇꯔꯕꯨ ꯑꯋꯥꯡꯕ ꯊꯥꯛꯇ ꯏꯀꯥꯏ ꯈꯨꯝꯅꯕ ꯎꯠꯆꯔꯤ ꯑꯃꯗꯤ ꯊꯥꯒꯠꯆꯔꯤ꯫ ꯁꯥꯕ ꯂꯣꯏꯗ꯭ꯔꯤꯕ ꯂꯤꯂꯣꯡ ꯀꯩꯊꯦꯜ ꯏꯟꯗꯤꯌꯥꯒꯤ ꯄ꯭ꯔꯥꯏꯝ ꯃꯤꯅꯤꯁꯇꯔ ꯌꯥꯎꯕ ꯐꯪꯁꯟ ꯑꯃꯗ ꯁꯪꯒꯥꯕ ꯍꯥꯏꯕꯁꯤ ꯆꯤꯐ ꯃꯤꯅꯤꯁꯇꯔꯒꯤ ꯃꯥꯏꯗ ꯑꯃꯨꯕ ꯀꯥꯂꯤꯅ ꯇꯩꯁꯤꯟꯕꯅꯤ ꯑꯃꯗꯤ ꯑꯃꯨꯀꯣꯛ ꯑꯃꯗꯤ ꯃꯅꯤꯄꯨꯔ ꯄ꯭ꯔꯖꯥꯁꯤꯡꯅ ꯌꯥꯕ ꯉꯝꯂꯣꯏ꯫ ꯁꯥꯕ ꯂꯣꯏꯗ꯭ꯔꯤꯉꯩꯗ ꯃꯇꯧ ꯀꯔꯝꯅ ꯂꯤꯂꯣꯡ ꯀꯩꯊꯦꯜ ꯁꯪꯒꯥꯒꯗꯧꯔꯤꯕꯅꯣ? ꯆꯤꯐ ꯃꯤꯅꯤꯁꯇꯔꯅ ꯊꯃꯣꯏ ꯁꯦꯡꯅ ꯀꯠꯊꯣꯛꯂꯤꯕ ꯊꯕꯛꯁꯤꯡ ꯑꯁꯤ ꯃꯍꯥꯝ ꯈꯨꯗꯛꯇ ꯇꯥꯍꯟꯅꯅꯕ ꯃꯤꯑꯣꯏ ꯑꯗꯨ ꯂꯤꯂꯣꯡ ꯀꯩꯊꯦꯜ ꯂꯣꯏꯗꯅ ꯂꯣꯏꯔꯦ ꯍꯥꯏꯗꯨꯅ ꯑꯗꯨꯛ ꯆꯥꯎꯅ ꯐꯣꯡꯅ ꯃꯤꯅꯝꯂꯒ ꯀꯩꯊꯦꯜ ꯀꯥꯕ ꯅꯪꯍꯧꯔꯔꯣꯏ ꯃꯇꯥꯒꯨꯝ ꯂꯤꯂꯣꯡ ꯀꯩꯊꯦꯜ ꯁꯪꯒꯥꯅꯕ ꯍꯣꯠꯅꯔꯤꯕ ꯃꯤꯑꯣꯏ ꯀꯣꯟꯇ꯭ꯔꯦꯛꯇꯔ ꯑꯗꯨ CMꯅ ꯕꯨꯛ ꯇꯧꯒꯗꯕꯅꯤ꯫ ꯀꯩꯊꯦꯜ ꯁꯥꯕ ꯂꯣꯏꯗꯅ ꯁꯥꯕ ꯂꯣꯏꯔꯦ ꯍꯥꯏꯖꯤꯟꯗꯨꯅ ꯐꯣꯡꯅ ꯃꯤꯌꯥꯝꯗ ꯑꯃꯗꯤ ꯄ꯭ꯔꯥꯏꯝ ꯃꯤꯅꯤꯁꯇꯔ ꯌꯥꯎꯕ ꯐꯪꯁꯟ ꯑꯃꯗ ꯂꯤꯂꯣꯡ ꯀꯩꯊꯦꯜ ꯁꯥꯕ ꯂꯣꯏꯗꯅ ꯂꯣꯏꯔꯦ ꯍꯥꯏꯖꯤꯟꯗꯨꯅ ꯁꯪꯒꯥꯅꯕ ꯊꯧꯔꯥꯡ ꯇꯧꯔꯤꯕꯁꯤ ꯑꯃꯨꯀꯣꯛ ꯑꯃꯗꯤ ꯃꯅꯤꯄꯨꯔꯒꯤ ꯄꯥꯉꯜꯁꯤꯡꯅ ꯌꯥꯕ ꯉꯝꯂꯣꯏ꯫ ꯑꯁꯤꯒꯨꯝꯕ ꯑꯣꯏꯗ ꯄꯥꯗꯕ ꯃꯤꯌꯥꯝꯗ ꯎꯠ ꯆꯥꯏꯕ ꯑꯃꯗꯤ ꯚꯥꯔꯠꯀꯤ ꯄ꯭ꯔꯥꯏꯝ ꯃꯤꯅꯤꯁꯇꯔ ꯑꯃꯗꯤ ꯆꯤꯐ ꯃꯤꯅꯤꯁꯇꯔꯅ ꯁꯪꯒꯥꯒꯗꯕ ꯐꯪꯁꯟ ꯌꯥꯎꯕꯗ ꯃꯆꯤꯟ ꯊꯤꯕ ꯉꯝꯕ ꯑꯣꯏꯗꯕ ꯄꯥꯗꯕ ꯉꯥꯡꯗꯨꯅ ꯅꯝꯐꯨꯗ ꯁꯪꯒꯥꯅꯕ ꯇꯧꯕ ꯑꯗꯨꯒꯨꯝꯂꯕ ꯀꯣꯟꯇ꯭ꯔꯦꯛꯇꯔ ꯑꯗꯨ ꯄ꯭ꯔꯖꯥꯁꯤꯡꯒꯤ ꯌꯦꯛꯅꯕꯅꯤ꯫ ꯁꯥꯕ ꯂꯣꯏꯗꯅ ꯁꯥꯕ ꯂꯣꯏꯔꯦ ꯍꯥꯏꯗꯨꯅ ꯂꯤꯂꯣꯡ ꯀꯩꯊꯦꯜ ꯁꯪꯒꯥꯕ ꯌꯥꯔꯣꯏ꯫ ꯑꯣꯏꯗ ꯄꯥꯗꯕ ꯄꯥꯎ CMꯒ ꯅꯛꯅꯔꯤꯕ ꯃꯤꯑꯣꯏꯁꯤꯡꯅ ꯂꯤꯂꯣꯡ ꯀꯩꯊꯦꯜꯒꯤ ꯃꯇꯥꯡꯗ ꯂꯤꯂꯣꯡ ꯀꯩꯊꯦꯜ ꯁꯥꯕ ꯂꯣꯏꯗꯅ ꯁꯥꯕ ꯂꯣꯏꯔꯦ ꯍꯥꯏꯅ ꯄꯥꯎ ꯇꯝꯁꯤꯟꯕꯒꯤ ꯊꯕꯛ ꯇꯧꯕꯤꯒꯅꯨ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯄꯥꯊꯣꯛꯆꯈꯤꯕꯗ ꯁꯣꯏꯈꯤꯕ ꯂꯥꯟꯈꯤꯕ ꯀꯌꯥ ꯌꯥꯎꯔꯒꯁꯨ ꯃꯌꯥꯝꯅ ꯉꯥꯛꯄꯤꯒꯅꯤ꯫ ꯃꯇꯝ ꯃꯇꯝꯒꯤ ꯑꯣꯏꯕ ꯃꯔꯨꯑꯣꯏꯕ ꯏ-ꯄꯥꯎꯁꯤꯡꯁꯨ ꯃꯌꯥꯝꯗ ꯂꯦꯞꯄ ꯂꯩꯇꯅ ꯑꯞꯗꯦꯠ ꯄꯤꯖꯔꯛꯀꯦ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯗ ꯊꯝꯖꯔꯤ꯫ And thank you.